ꯑꯥꯀꯥꯁꯕꯥꯅꯤ ꯏꯝꯐꯥꯜ, ꯋꯥꯍꯦꯡꯕꯝ ꯋꯥꯁꯤꯡꯇꯟꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯔꯥꯖ꯭ꯌ ꯑꯁꯤꯒꯤ ꯃꯐꯝ ꯀꯌꯥꯗ ꯂꯦꯟ ꯑꯃꯗꯤ ꯑꯀꯟꯕ ꯅꯨꯡꯁꯤꯠ ꯌꯥꯎꯅ ꯅꯣꯡ ꯆꯨꯕꯗꯒꯤ ꯌꯨꯝ ꯀꯩ ꯑꯃꯗꯤ ꯃꯍꯩ ꯃꯔꯣꯡ ꯀꯌꯥ ꯑꯃꯥꯡ ꯑꯇꯥ ꯊꯣꯛꯂꯦ꯫ ꯃꯨꯈ꯭ꯌ ꯃꯟꯇ꯭ꯔꯤ ꯌꯨꯝꯅꯥꯝ ꯈꯦꯝꯆꯥꯟ ꯁꯤꯡꯅ ꯃꯔꯤ ꯂꯩꯅꯕ ꯑꯣꯐꯤꯁꯤꯌꯦꯜꯁꯤꯡꯗ ꯃꯤꯀꯨꯞ ꯅꯥꯍꯨꯝꯁꯤꯡꯅ ꯂꯩꯅꯕ ꯑꯃꯗꯤ ꯑꯋꯥꯕ ꯅꯪꯂꯕꯁꯤꯡꯗ ꯈꯨꯗꯛꯇ ꯃꯇꯦꯡ ꯄꯤꯅꯕ ꯈꯪꯍꯟꯈ꯭ꯔꯦ꯫ ꯖꯨꯚꯦꯅꯥꯏꯜ ꯖꯁꯇꯤꯁꯀꯤ ꯃꯇꯥꯡꯗ ꯈꯟꯅ ꯅꯩꯅꯕ ꯑꯃꯗꯤ ꯁꯦꯟꯁꯤꯇꯥꯏꯖꯦꯁꯟꯒꯤ ꯊꯧꯔꯝ ꯉꯁꯤ ꯃꯅꯤꯄꯨꯔ ꯍꯥꯏ ꯀꯣꯔꯠꯀꯤ ꯀꯝꯄ꯭ꯂꯦꯛꯁꯇ ꯄꯥꯡꯊꯣꯛꯈ꯭ꯔꯦ꯫ ꯏꯂꯦꯛꯁꯟ ꯀꯃꯤꯁꯟꯅ ꯂꯩꯕꯥꯛ ꯑꯁꯤꯒꯤ ꯔꯥꯖ꯭ꯌ ꯃꯔꯤ ꯑꯃꯁꯨꯡ ꯌꯨꯅꯤꯌꯟ ꯇꯦꯔꯤꯇꯣꯔꯤ ꯑꯃꯒꯤ ꯃꯤꯈꯜꯒꯤ ꯃꯇꯝ ꯂꯥꯎꯊꯣꯛꯈ꯭ꯔꯦ꯫ ꯒ꯭ꯔꯤꯍ ꯃꯟꯇ꯭ꯔꯤ ꯑꯃꯤꯠ ꯁꯥꯍꯅ ꯍꯥꯏꯔꯤ, BJPꯅ ꯂꯨꯆꯤꯡꯕ ꯁꯔꯀꯥꯔꯅ ꯑꯁꯥꯝꯕꯨ ꯑꯋꯥꯡ ꯅꯣꯡꯄꯣꯛ ꯂꯝꯗꯝꯒꯤ ꯑꯅꯥ ꯂꯥꯌꯦꯡꯒꯤ ꯃꯔꯨꯑꯣꯏꯕ ꯃꯐꯝ ꯑꯃ ꯑꯣꯏꯅ ꯁꯦꯝꯒꯠꯇꯨꯅ ꯃꯤꯌꯥꯝꯅ ꯂꯥꯞꯅ ꯆꯠꯇꯨꯅ ꯂꯥꯌꯦꯡꯕꯒꯤ ꯈꯨꯗꯣꯡꯆꯥꯗꯕꯗꯨ ꯀꯣꯛꯍꯜꯂꯦ ꯑꯃꯁꯨꯡ ꯄꯦꯇ꯭ꯔꯣꯂꯤꯌꯝ ꯑꯃꯁꯨꯡ ꯅꯦꯆꯔꯦꯜ ꯒ꯭ꯌꯥꯁ ꯃꯟꯇ꯭ꯔꯥꯂꯣꯏꯅ ꯍꯥꯏꯔꯤ, ꯂꯩꯕꯥꯛ ꯁꯤꯟꯕ ꯊꯨꯡꯕꯗ LPG ꯗꯤꯁꯇ꯭ꯔꯤꯕ꯭ꯌꯨꯇꯔꯁꯤꯡꯗ ꯒ꯭ꯌꯥꯁ ꯄꯤꯕ ꯂꯦꯞꯄꯒꯤ ꯋꯥꯐꯝ ꯂꯩꯇꯦ꯫ ꯃꯨꯈ꯭ꯌ ꯃꯟꯇ꯭ꯔꯤ ꯌꯨꯝꯅꯥꯝ ꯈꯦꯝꯆꯥꯟꯅ ꯍꯥꯏꯔꯤ, ꯔꯥꯖ꯭ꯌ ꯑꯁꯤꯒꯤ ꯃꯐꯝ ꯀꯌꯥꯗ ꯍꯟꯗꯛ ꯂꯦꯟ ꯌꯥꯎꯅ ꯑꯀꯟꯕ ꯅꯣꯡ ꯆꯨꯕꯗꯒꯤ ꯏꯃꯨꯡ ꯀꯌꯥꯗ ꯈꯨꯗꯣꯡꯆꯥꯗꯕ ꯃꯥꯌꯣꯛꯅꯍꯜꯂꯦ꯫ ꯁꯣꯁꯤꯌꯦꯜ ꯃꯦꯗꯤꯌꯥꯗ ꯊꯥꯒꯠꯄ ꯋꯥꯔꯣꯜ ꯑꯁꯤ ꯈꯦꯝꯆꯥꯟꯅ ꯍꯥꯏ, ꯐꯤꯕꯝ ꯑꯁꯤꯒꯤ ꯌꯦꯡꯂꯒ ꯃꯔꯤ ꯂꯩꯅꯕ ꯑꯣꯐꯤꯁꯤꯌꯦꯜꯁꯤꯡꯗ ꯃꯤꯀꯨꯞ ꯅꯥꯍꯨꯝꯁꯤꯡꯅ ꯂꯩꯅꯕ ꯑꯃꯗꯤ ꯑꯋꯥꯕ ꯅꯪꯂꯕꯁꯤꯡꯗ ꯈꯨꯗꯛꯇ ꯃꯇꯦꯡ ꯄꯤꯅꯕ ꯈꯪꯍꯟꯈ꯭ꯔꯦ꯫ ꯃꯍꯥꯛꯅ ꯍꯥꯏ, ꯇꯦꯡꯕꯥꯡꯒꯤ ꯄꯣꯠꯂꯝꯁꯤꯡ ꯌꯥꯎꯅ ꯗꯔꯀꯥꯔ ꯂꯩꯕ ꯄꯣꯠꯂꯝ ꯈꯨꯗꯤꯡꯃꯛ ꯊꯤꯟꯊꯕ ꯇꯧꯗꯅ ꯑꯋꯥꯕ ꯅꯪꯂꯕ ꯃꯤꯌꯥꯝꯗ ꯐꯪꯍꯟꯅꯕ ꯔꯤꯂꯤꯐ ꯑꯃꯗꯤ ꯔꯦꯁꯄꯣꯟꯁ ꯇꯤꯝꯁꯤꯡꯗ ꯈꯪꯍꯟꯈ꯭ꯔꯦ꯫ ꯃꯔꯤ ꯂꯩꯅꯕ ꯕꯤꯚꯥꯒꯁꯤꯡꯅꯁꯨ ꯐꯤꯕꯝ ꯑꯁꯤ ꯀꯨꯞꯅ ꯌꯦꯡꯁꯤꯜꯂꯤ꯫ ꯑꯁꯤꯒꯨꯝꯕ ꯂꯨꯔꯕ ꯇꯥꯟꯐꯝ ꯑꯁꯤꯗ ꯁꯔꯀꯥꯔꯅ ꯃꯤꯌꯥꯝꯒꯤꯗꯃꯛ ꯂꯦꯞꯂꯤ ꯍꯥꯏꯅꯁꯨ ꯁ꯭ꯔꯤ ꯈꯦꯝꯆꯥꯟꯅ ꯐꯣꯡꯗꯣꯛꯂꯤ꯫ ꯃꯅꯤꯄꯨꯔꯒꯤ ꯃꯐꯝ ꯀꯌꯥꯗ ꯉꯁꯤꯁꯨ ꯃꯈꯥ ꯇꯥꯅ ꯅꯣꯡ ꯆꯨꯔꯤ꯫ ꯅꯣꯅꯦ ꯖꯤꯂꯥꯗ ꯉꯁꯤ ꯅꯨꯡꯊꯤꯜ ꯂꯦꯟ ꯌꯥꯎꯅ ꯑꯀꯟꯕ ꯅꯣꯡ ꯆꯨꯈꯤ꯫ ꯑꯩꯈꯣꯏꯒꯤ ꯅꯣꯅꯦ ꯄꯥꯎꯃꯤꯅ ꯍꯥꯏ, ꯂꯦꯟ ꯑꯗꯨꯅ ꯌꯨꯝ ꯌꯥꯎꯅ ꯃꯅꯥ ꯃꯁꯤꯡ ꯀꯌꯥ ꯑꯃꯥꯡ ꯑꯇꯥ ꯊꯣꯛꯍꯟꯈ꯭ꯔꯦ꯫ ꯁꯧꯕꯨꯡꯂꯣꯡ ꯂꯩꯁꯣꯛ ꯄꯥꯔꯠ 2ꯗ ꯈꯨꯜ ꯑꯗꯨꯒꯤ ꯌꯨꯝꯂꯥꯛ 18ꯃꯛ ꯂꯦꯟꯅ ꯑꯃꯥꯡ ꯑꯇꯥ ꯊꯣꯛꯍꯟꯈ꯭ꯔꯦ꯫ ꯍꯧꯖꯤꯛ ꯈꯨꯟꯖꯥꯁꯤꯡ ꯚꯤꯂꯦꯖ ꯀꯝꯃ꯭ꯌꯨꯅꯤꯇꯤ ꯍꯣꯜ ꯑꯃꯁꯨꯡ ꯆꯔꯆꯀꯤ ꯕꯤꯜꯗꯤꯡꯗ ꯍꯣꯡꯖꯤꯟꯗꯨꯅ ꯂꯩꯔꯤ꯫ ꯂꯣꯏꯅꯅ ꯁꯧꯕꯨꯡꯂꯣꯡ ꯂꯩꯁꯣꯛ ꯄꯥꯔꯠ 1ꯗꯁꯨ ꯌꯨꯝ ꯅꯤꯄꯥꯟ ꯑꯃꯥꯡ ꯑꯇꯥ ꯊꯣꯛꯍꯟꯈ꯭ꯔꯦ꯫ ꯖꯧꯖꯥꯡꯇꯦꯛ ꯀꯨꯀꯤ ꯈꯨꯜꯗ ꯂꯦꯟꯅ ꯁꯥ ꯉꯥ ꯀꯌꯥ ꯁꯤꯍꯟꯈ꯭ꯔꯦ꯫ ꯂꯝꯗꯥꯡꯃꯩ ꯆꯤꯔꯨ ꯈꯨꯜꯗꯁꯨ ꯌꯨꯝ ꯅꯤꯄꯥꯟ ꯌꯥꯎꯅ ꯁ꯭ꯀꯨꯜꯒꯤ ꯂꯥꯏꯕ꯭ꯔꯦꯔꯤ ꯑꯃ ꯂꯦꯟꯅ ꯑꯃꯥꯡ ꯑꯇꯥ ꯊꯣꯛꯍꯟꯈ꯭ꯔꯦ꯫ ꯂꯣꯡꯖꯥꯡ, ꯁꯪꯖꯤ, ꯂꯣꯡꯁꯥꯏ, ꯕꯤꯇꯦꯡ, ꯐꯣꯏꯕꯨꯗꯁꯨ ꯑꯀꯟꯕ ꯅꯣꯡꯂꯩ ꯅꯨꯡꯁꯤꯠ ꯌꯥꯎꯕ ꯂꯦꯟꯅ ꯌꯨꯝ ꯀꯌꯥ ꯁꯣꯛꯍꯟꯈ꯭ꯔꯦ꯫ ꯑꯥꯀꯥꯁꯕꯥꯅꯤ ꯏꯝꯐꯥꯜꯒꯤ ꯄꯥꯎꯒꯤꯗꯃꯛ ꯂꯣꯡꯃꯥꯏ ꯅꯣꯅꯦꯗꯒꯤ ꯑꯒꯨꯏ ꯀꯥꯃꯩ꯫ ꯔꯥꯖ꯭ꯌ ꯑꯁꯤꯒꯤ ꯇꯝꯄꯥꯛꯀꯤ ꯖꯤꯂꯥꯁꯤꯡ ꯕꯤꯁꯅꯨꯄꯨꯔ, ꯀꯛꯆꯤꯡ, ꯊꯧꯕꯥꯜꯅꯆꯤꯡꯕꯁꯨ ꯉꯁꯤ ꯂꯦꯟ ꯑꯃꯗꯤ ꯅꯣꯡꯂꯩ ꯅꯨꯡꯁꯤꯠꯀ ꯂꯣꯏꯅꯅ ꯅꯣꯡ ꯀꯟꯅ ꯆꯨꯈꯤ꯫ ꯃꯁꯤꯅ ꯃꯔꯝ ꯑꯣꯏꯗꯨꯅ ꯆꯥꯅ ꯊꯛꯅꯕ ꯃꯅꯥ ꯃꯁꯤꯡ ꯀꯌꯥ ꯑꯃꯥꯡ ꯑꯇꯥ ꯊꯣꯛꯂꯦ ꯍꯥꯏꯔꯤ꯫ ꯌꯨꯝꯅꯆꯤꯡꯕ ꯀꯌꯥꯁꯨ ꯑꯃꯥꯡ ꯑꯇꯥ ꯊꯣꯛꯂꯦ꯫ ꯑꯩꯈꯣꯏꯒꯤ ꯕꯤꯁꯅꯨꯄꯨꯔ ꯄꯥꯎꯃꯤꯅ ꯍꯥꯏ꯫ ꯉꯁꯤꯒꯤ ꯑꯌꯨꯛ ꯑꯉꯟꯕ ꯄꯨꯡ 2 ꯋꯥꯏꯗꯒꯤ ꯇꯥꯔꯛꯄ ꯅꯨꯡꯁꯤꯠ ꯌꯥꯎꯕ ꯑꯀꯟꯕ ꯂꯦꯟꯅ ꯃꯔꯝ ꯑꯣꯏꯗꯨꯅ ꯍꯧꯖꯤꯛ ꯐꯥꯎꯕꯗ ꯊꯥꯡꯒꯒꯤ ꯁꯔꯨꯛ ꯐꯨꯕꯥꯂꯥ, ꯁꯨꯅꯨꯁꯤꯐꯥꯏ, ꯉꯥꯏꯈꯣꯡ, ꯇꯧꯕꯨꯜ, ꯈꯣꯏꯖꯨꯃꯥꯟꯅꯆꯤꯡꯕ ꯃꯐꯝꯁꯤꯡ ꯌꯨꯝ ꯀꯩ ꯍꯣꯕ, ꯃꯅꯥ ꯃꯁꯤꯡ ꯀꯌꯥ ꯑꯃꯥꯡ ꯑꯇꯥ ꯊꯣꯛꯍꯟꯈ꯭ꯔꯦ꯫ ꯃꯔꯛ ꯃꯔꯛꯇ ꯄꯥꯋꯔ ꯁꯄ꯭ꯂꯥꯏ ꯆꯥꯡ ꯅꯥꯏꯗꯕ, ꯏꯂꯦꯛꯇ꯭ꯔꯤꯛ ꯄꯣꯜꯁꯤꯡ ꯇꯨꯕ ꯑꯃꯗꯤ ꯂꯥꯏꯟ ꯋꯦꯌꯔꯁꯤꯡ ꯇꯠꯄꯒꯤ ꯄꯥꯎ ꯂꯩ꯫ ꯑꯥꯀꯥꯁꯕꯥꯅꯤ ꯏꯝꯐꯥꯜꯒꯤ ꯄꯥꯎꯒꯤꯗꯃꯛ ꯅꯤꯡꯊꯧꯈꯣꯡꯗꯒꯤ RK Manipur ꯁꯅꯥ꯫ ꯀꯛꯆꯤꯡ ꯖꯤꯂꯥꯒꯤ ꯏꯔꯦꯡꯕꯟ, ꯍꯔꯥꯎꯔꯧ, ꯃꯥꯏꯔꯦꯟꯕꯝ ꯑꯃꯗꯤ ꯁꯣꯔꯥꯗ ꯂꯦꯟ ꯑꯃꯗꯤ ꯅꯣꯡꯂꯩ ꯅꯨꯡꯁꯤꯠꯀ ꯂꯣꯏꯅꯅ ꯅꯣꯡ ꯀꯟꯅ ꯆꯨꯕꯗꯒꯤ ꯌꯨꯝ ꯀꯌꯥꯃꯔꯨꯝ ꯑꯃꯥꯡ ꯑꯇꯥ ꯊꯣꯛꯂꯦ ꯍꯥꯏꯔꯤ꯫ ꯇꯦꯡꯅꯧꯄꯜ ꯖꯤꯂꯥꯗꯁꯨ ꯂꯦꯟ ꯌꯥꯎꯅ ꯑꯀꯟꯕ ꯅꯣꯡ ꯆꯨꯈꯤ꯫ ꯎꯈ꯭ꯔꯨꯜ ꯖꯤꯂꯥꯒꯤ ꯆꯤꯡꯖꯥꯔꯣꯏ ꯈꯨꯜꯗ ꯅꯣꯡꯂꯩ ꯅꯨꯡꯁꯤꯠꯅ ꯍꯨꯝꯗꯣꯛꯄꯗꯒꯤ ꯎ ꯋꯥ ꯀꯌꯥꯃꯔꯨꯝ ꯃꯔꯨ ꯐꯨꯛꯅ ꯇꯨꯈꯤ꯫ ꯌꯨꯝ ꯀꯌꯥ ꯑꯃꯥꯡ ꯑꯇꯥ ꯊꯣꯛꯈ꯭ꯔꯦ꯫ ꯑꯇꯩ ꯖꯤꯂꯥꯁꯤꯡꯗꯁꯨ ꯅꯣꯡ ꯀꯟꯅ ꯆꯨꯈꯤꯕꯒꯤ ꯄꯥꯎ ꯐꯪꯉꯤ꯫ ꯑꯃꯔꯣꯝꯗ, ꯏꯟꯗꯤꯌꯥ ꯃꯦꯇ꯭ꯔꯣꯂꯣꯖꯤꯀꯦꯜ ꯗꯤꯄꯥꯔꯠꯃꯦꯟꯠ ꯏꯝꯐꯥꯜ ꯁꯦꯟꯇꯔꯅ ꯍꯥꯏꯔꯤ, ꯔꯥꯖ꯭ꯌ ꯑꯁꯤꯒꯤ ꯇꯣꯉꯥꯟ ꯇꯣꯉꯥꯟꯕ ꯖꯤꯂꯥꯁꯤꯡꯗ ꯂꯥꯛꯂꯤꯕ ꯅꯨꯃꯤꯠ 4ꯅꯤ ꯑꯁꯤꯗ ꯑꯈꯥꯛ ꯑꯔꯥꯎ ꯌꯥꯎꯅ ꯅꯣꯡ ꯆꯨꯒꯅꯤ꯫ ꯃꯔꯛ ꯑꯁꯤꯗ, ꯀꯦꯟꯗ꯭ꯔꯒꯤ ꯍꯣꯝ ꯑꯦꯐꯤꯌꯔꯁ ꯃꯟꯇ꯭ꯔꯥꯂꯣꯏꯅ ꯃꯅꯤꯄꯨꯔꯒꯤ ꯖꯤꯂꯥ ꯈꯨꯗꯤꯡꯃꯛ ꯉꯁꯤ ꯑꯈꯥꯛ ꯑꯔꯥꯎ ꯌꯥꯎꯅ ꯄꯨꯡꯗ ꯀꯤꯂꯣꯃꯤꯇꯔ 40ꯗꯒꯤ 60 ꯐꯥꯎꯕꯒꯤ ꯆꯥꯡꯗ ꯅꯨꯡꯁꯤꯠ ꯁꯤꯠꯂꯕ ꯌꯥꯕꯒꯤ ꯆꯤꯡꯅꯕ ꯂꯩꯕꯗꯒꯤ ꯑꯣꯔꯦꯟꯖ ꯑꯦꯂꯔꯠ ꯂꯥꯎꯊꯣꯛꯈ꯭ꯔꯦ꯫ ꯃꯤꯌꯥꯝꯅ ꯇꯦꯛꯂꯛ ꯇꯨꯔꯛꯄ ꯌꯥꯕ ꯎ ꯋꯥꯅꯆꯤꯡꯕꯒꯤ ꯃꯈꯥꯗ ꯂꯩꯇꯅꯕ, ꯗꯔꯀꯥꯔ ꯂꯩꯇꯅ ꯆꯠꯊꯣꯛ ꯆꯠꯁꯤꯟ ꯇꯧꯗꯅꯕ ꯑꯃꯗꯤ ꯁꯔꯀꯥꯔꯅ ꯊꯣꯛꯄ ꯑꯦꯗꯚꯥꯏꯖꯔꯤꯁꯤꯡ ꯃꯄꯨꯡ ꯐꯥꯅ ꯉꯥꯛꯅ ꯆꯠꯅꯕ ꯈꯪꯍꯜꯂꯤ꯫ ꯃꯅꯤꯄꯨꯔ ꯍꯥꯏ ꯀꯣꯔꯠꯀꯤ ꯆꯤꯐ ꯖꯁꯇꯤꯁ, ꯖꯁꯇꯤꯁ M ꯁꯨꯟꯗꯔꯅ ꯍꯥꯏꯔꯤ, ꯑꯉꯥꯡ ꯍꯥꯏꯕꯁꯤ ꯀꯛꯊꯠꯇꯨꯅ ꯁꯦꯝ ꯁꯥꯗ꯭ꯔꯤꯕ ꯃꯅꯤꯒꯨꯝꯕꯅꯤ꯫ ꯑꯥꯏꯟꯅ ꯌꯥꯗꯕ ꯃꯥꯏꯀꯩꯗ ꯆꯠꯂꯤꯕ ꯑꯉꯥꯡꯁꯤꯡ ꯑꯗꯨꯗꯤ ꯍꯨ ꯆꯦꯜꯂꯕ ꯄꯣꯠꯂꯝꯁꯤꯡꯅ ꯀꯣꯏꯁꯤꯟꯗꯨꯅ ꯂꯩꯕꯗꯒꯤ ꯃꯁꯥꯒꯤ ꯑꯔꯪꯕ ꯃꯁꯛ ꯑꯗꯨ ꯃꯥꯡꯂꯕ ꯃꯅꯤꯒꯨꯝꯕꯅꯤ꯫ ꯃꯅꯤꯄꯨꯔ ꯍꯥꯏ ꯀꯣꯔꯠ ꯀꯝꯄ꯭ꯂꯦꯛꯁꯇ ꯉꯁꯤ ꯄꯥꯡꯊꯣꯛꯈꯤꯕ ꯖꯨꯕꯤꯅꯥꯏꯜ ꯖꯁꯇꯤꯁꯀꯤ ꯃꯇꯥꯡꯗ ꯃꯤꯌꯥꯝꯕꯨ ꯈꯪꯍꯟꯅꯕ ꯔꯥꯖ꯭ꯌ ꯊꯥꯛꯀꯤ ꯈꯟꯅ ꯅꯩꯅꯕꯒꯤ ꯊꯧꯔꯝꯗ ꯃꯍꯥꯛꯅ ꯍꯥꯏ, ꯑꯉꯥꯡꯁꯤꯡꯒꯤ ꯑꯣꯏꯕ ꯑꯈꯟꯅꯕ ꯄ꯭ꯔꯣꯕꯤꯖꯟ ꯀꯌꯥ ꯁꯪꯕꯤꯙꯥꯟꯒꯤ ꯑꯥꯔꯇꯤꯀꯜ 15ꯒꯤ ꯑꯍꯨꯝꯁꯨꯕ ꯀ꯭ꯂꯣꯖꯇ ꯌꯥꯎꯔꯤ꯫ ꯑꯉꯥꯡꯁꯤꯡꯒꯤ ꯍꯛ ꯉꯥꯛ ꯁꯦꯟꯅꯕꯒꯤꯗꯃꯛ JJBꯁꯤꯡ ꯑꯃꯗꯤ CWCꯁꯤꯡ ꯑꯁꯤ ꯖꯤꯂꯥꯒꯤ ꯊꯥꯛꯇ ꯁꯦꯝꯕ ꯃꯔꯨꯑꯣꯏꯕ ꯕꯣꯗꯤꯁꯤꯡꯅꯤ꯫ ꯑꯥꯏꯟꯒꯤ ꯋꯥꯡꯃꯗ ꯆꯠꯈ꯭ꯔꯕ ꯑꯉꯥꯡꯁꯤꯡꯕꯨ ꯃꯍꯧꯁꯥꯒꯤ ꯏꯆꯦꯜꯗ ꯄꯨꯔꯛꯇꯨꯅ ꯃꯈꯣꯏꯒꯤ ꯂꯝꯆꯠ ꯁꯥꯖꯠ ꯁꯦꯝꯗꯣꯛꯅꯕ ꯍꯣꯠꯅꯕꯗ ꯃꯤꯌꯥꯝꯅ ꯃꯔꯤ ꯂꯩꯅꯕ ꯄꯨꯝꯅꯃꯛꯀ ꯄꯨꯟꯅ ꯊꯕꯛ ꯄꯥꯏꯈꯠꯃꯤꯟꯅꯕꯒꯤ ꯇꯉꯥꯏꯐꯗꯕꯁꯨ ꯃꯍꯥꯛꯅ ꯄꯟꯈꯤ꯫ ꯊꯧꯔꯝꯗꯨꯗ ꯃꯅꯤꯄꯨꯔ ꯍꯥꯏ ꯀꯣꯔꯠꯀꯤ ꯖꯖꯁꯤꯡ ꯖꯁꯇꯤꯁ A Bimol ꯁꯤꯡ ꯑꯃꯁꯨꯡ ꯖꯁꯇꯤꯁ A Guneshwar ꯁꯔꯃꯁꯨ ꯁꯔꯨꯛ ꯌꯥꯈꯤ꯫ ꯀ꯭ꯋꯥꯀꯩꯊꯦꯜꯗ ꯂꯩꯕ ꯏꯝꯐꯥꯜ ꯑꯥꯔꯠ ꯒꯦꯂꯔꯤꯗ ꯊꯥ ꯑꯁꯤꯒꯤ 11ꯗꯒꯤ ꯆꯠꯊꯔꯛꯈꯤꯕ ꯃꯥꯏꯟ ꯕꯣꯗꯤ ꯍꯥꯏꯅ ꯃꯤꯡꯊꯣꯟꯕ ꯁꯣꯂꯣ ꯑꯥꯔꯠ ꯑꯦꯛꯖꯤꯕꯤꯁꯟ ꯉꯁꯤ ꯂꯣꯏꯁꯤꯟꯈ꯭ꯔꯦ꯫ ꯑꯦꯛꯖꯤꯕꯤꯁꯟ ꯑꯗꯨꯗ ꯄꯨꯟꯅ ꯑꯌꯦꯛꯄ ꯂꯥꯏ 27 ꯎꯠꯈꯤ꯫ ꯂꯥꯏꯁꯤꯡ ꯑꯗꯨ ꯌꯦꯛꯈꯤꯕ ꯑꯥꯔꯇꯤꯁ RK ꯖꯣꯏꯀꯨꯃꯥꯔꯅ ꯃꯍꯥꯛꯅ ꯌꯦꯛꯈꯤꯕ ꯑꯦꯕꯁꯇ꯭ꯔꯦꯛ ꯑꯥꯔꯠꯀꯤ ꯃꯇꯥꯡꯗ ꯑꯁꯨꯝꯅ ꯍꯥꯏ꯫ ꯋꯥꯔꯤꯃꯛ ꯂꯤꯕ ꯄꯣꯠꯁꯛ ꯅꯠꯇ꯭ꯔꯦ ꯍꯥꯏꯔꯒꯁꯨ, ꯃꯤꯁꯛꯇꯨꯅ ꯂꯥꯏ ꯑꯗꯨꯒ ꯑꯣꯟꯖꯟꯅꯔꯦ ꯍꯥꯏꯔꯦ ꯍꯥꯏꯔꯒ, ꯑꯩꯈꯣꯏꯒꯤ ꯋꯥꯔꯤ ꯁꯥꯟꯅꯕꯒꯨꯝ ꯊꯃꯣꯏꯒꯤ ꯑꯣꯏꯕ ꯊꯥꯛꯇ ꯃꯁꯤ ꯑꯗꯨꯝ ꯑꯦꯄ꯭ꯔꯤꯁꯤꯌꯦꯠ ꯇꯧꯕ ꯌꯥꯕ ꯄꯣꯠꯁꯛ ꯑꯃꯅꯤ꯫ ꯍ꯭ꯌꯨꯃꯦꯟ ꯑꯦꯟꯗ ꯏꯟꯚꯥꯏꯔꯟꯃꯦꯟꯇꯦꯜ ꯁꯥꯏꯟꯁꯦꯁꯀꯤ ꯂꯝꯗ ꯈꯨꯃꯥꯡ ꯌꯥꯡꯁꯤꯜꯂꯛꯄꯒꯤ ꯃꯇꯥꯡꯗ ꯃꯥꯂꯦꯝꯒꯤ ꯑꯣꯏꯕ ꯃꯤꯐꯝ ꯑꯃ ꯍꯌꯦꯡ ꯃꯅꯤꯄꯨꯔ ꯌꯨꯅꯤꯚꯔꯁꯤꯇꯤꯒꯤ ꯑꯣꯗꯤꯇꯣꯔꯤꯌꯝꯗ ꯄꯥꯡꯊꯣꯛꯀꯅꯤ꯫ ꯃꯤꯐꯝ ꯑꯁꯤ ꯃꯅꯤꯄꯨꯔ ꯌꯨꯅꯤꯚꯔꯁꯤꯇꯤꯒꯤ School of Human and Environmental Sciences, ꯔꯥꯖ꯭ꯌꯒꯤ Directorate of Environment and Climate Change, Art and Culture ꯕꯤꯚꯥꯒ, ꯏꯟꯗꯤꯔꯥ ꯒꯥꯟꯙꯤ ꯔꯥꯁꯇ꯭ꯔꯤꯌ ꯃꯥꯅꯕ ꯁꯪꯒ꯭ꯔꯥꯂꯌ, ꯚꯣꯄꯥꯜꯅ ꯄꯨꯟꯅ ꯁꯤꯟꯗꯨꯅ ꯄꯥꯡꯊꯣꯛꯀꯗꯕꯅꯤ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯏꯂꯦꯛꯁꯟ ꯀꯃꯤꯁꯟꯅ ꯂꯩꯕꯥꯛ ꯑꯁꯤꯒꯤ ꯔꯥꯖ꯭ꯌ ꯃꯔꯤ ꯑꯃꯁꯨꯡ ꯌꯨꯅꯤꯌꯟ ꯇꯦꯔꯤꯇꯣꯔꯤ ꯑꯃꯒꯤ ꯃꯤꯈꯜꯒꯤ ꯃꯇꯝ ꯉꯁꯤ ꯂꯥꯎꯊꯣꯛꯈ꯭ꯔꯦ꯫ ꯃꯤꯈꯜ ꯄꯥꯡꯊꯣꯛꯀꯗꯕ ꯔꯥꯖ꯭ꯌ ꯑꯃꯗꯤ ꯌꯨꯅꯤꯌꯟ ꯇꯦꯔꯤꯇꯣꯔꯤꯁꯤꯡ ꯑꯗꯨꯗꯤ ꯑꯁꯥꯝ, ꯅꯣꯡꯆꯨꯞ ꯕꯪꯒ꯭ꯂꯥ, ꯇꯥꯃꯤꯜ ꯅꯥꯗꯨ, ꯀꯦꯔꯂꯝ ꯑꯃꯁꯨꯡ ꯄꯨꯗꯨꯆꯦꯔꯤꯅꯤ꯫ ꯑꯁꯥꯝ, ꯀꯦꯔꯂꯝ, ꯄꯨꯗꯨꯆꯦꯔꯤ ꯑꯃꯁꯨꯡ ꯇꯥꯃꯤꯜ ꯅꯥꯗꯨꯒꯤ ꯃꯤꯈꯜꯅ ꯇꯥꯡꯀꯛ ꯑꯃꯈꯛꯇꯗ, ꯑꯗꯨꯒ ꯅꯣꯡꯆꯨꯞ ꯕꯪꯒ꯭ꯂꯥꯒꯤꯅ ꯇꯥꯡꯀꯛ ꯑꯅꯤꯗ ꯚꯣꯠ ꯊꯥꯗꯅꯒꯅꯤ꯫ ꯆꯤꯐ ꯏꯂꯦꯛꯁꯟ ꯀꯃꯤꯁꯅꯔ ꯒ꯭ꯌꯥꯅꯦꯁ ꯀꯨꯃꯥꯔꯅ ꯍꯥꯏ, ꯑꯁꯥꯝ, ꯀꯦꯔꯂꯝ ꯑꯃꯁꯨꯡ ꯄꯨꯗꯨꯆꯦꯔꯤꯒꯤ ꯃꯤꯈꯜꯒꯤ ꯚꯣꯠ ꯑꯦꯄ꯭ꯔꯤꯜ 9ꯗ ꯊꯥꯗꯅꯒꯅꯤ, ꯑꯗꯨꯒ ꯇꯥꯃꯤꯜ ꯅꯥꯗꯨꯒꯤꯅ ꯑꯦꯄ꯭ꯔꯤꯜ 23ꯗ, ꯅꯣꯡꯆꯨꯞ ꯕꯪꯒ꯭ꯂꯥꯒꯤꯅ ꯑꯦꯄ꯭ꯔꯤꯜ 23 ꯑꯃꯁꯨꯡ 29ꯗ ꯚꯣꯠ ꯊꯥꯗꯅꯒꯅꯤ꯫ ꯚꯣꯠ ꯃꯁꯤꯡꯅ ꯃꯦ 4ꯗ ꯊꯤꯒꯅꯤ꯫ ꯁ꯭ꯔꯤ ꯀꯨꯃꯥꯔꯅ ꯃꯈꯥ ꯇꯥꯅ ꯍꯥꯏ, ꯃꯤꯈꯜꯒꯤ ꯃꯇꯝ ꯂꯥꯎꯊꯣꯛꯈꯤꯕꯒ ꯂꯣꯏꯅꯅ ꯔꯥꯖ꯭ꯌꯁꯤꯡ ꯑꯃꯁꯨꯡ ꯌꯨꯅꯤꯌꯟ ꯇꯦꯔꯤꯇꯣꯔꯤ ꯑꯁꯤꯗ ꯃꯣꯗꯦꯜ ꯀꯣꯗ ꯑꯣꯐ ꯀꯟꯗꯛꯁꯨ ꯈꯨꯗꯛꯇꯒꯤ ꯆꯠꯅꯕ ꯍꯧꯔꯦ꯫ ꯃꯤꯈꯜ ꯑꯁꯤꯒ ꯂꯣꯏꯅꯅ ꯒꯣꯋꯥ, ꯒꯨꯖꯔꯥꯠ, ꯀꯔꯅꯥꯇꯛ, ꯃꯍꯥꯔꯥꯁꯇ꯭ꯔ, ꯅꯥꯒꯥꯂꯦꯟ ꯑꯃꯁꯨꯡ ꯇ꯭ꯔꯤꯄꯨꯔꯥꯒꯤ ꯕꯤꯙꯥꯟ ꯁꯚꯥ ꯀꯦꯟꯗ꯭ꯔ ꯅꯤꯄꯥꯟꯒꯤ ꯃꯔꯛꯀꯤ ꯃꯤꯈꯜꯒꯤ ꯃꯇꯝꯁꯨ ꯂꯥꯎꯊꯣꯛꯈ꯭ꯔꯦ꯫ ꯒ꯭ꯔꯤꯍ ꯃꯟꯇ꯭ꯔꯤ ꯑꯃꯤꯠ ꯁꯥꯍꯅ ꯍꯥꯏꯔꯤ, BJPꯅ ꯂꯨꯆꯤꯡꯕ ꯁꯔꯀꯥꯔꯅ ꯍꯧꯈꯤꯕ ꯆꯍꯤ 10ꯔꯣꯝ ꯑꯁꯤꯗ ꯑꯁꯥꯝꯕꯨ ꯑꯋꯥꯡ ꯅꯣꯡꯄꯣꯛ ꯂꯝꯗꯝꯒꯤ ꯑꯅꯥ ꯂꯥꯌꯦꯡꯒꯤ ꯃꯔꯨꯑꯣꯏꯕ ꯃꯐꯝ ꯑꯃ ꯑꯣꯏꯅ ꯁꯦꯝꯒꯠꯇꯨꯅ ꯃꯤꯌꯥꯝꯅ ꯂꯥꯞꯅ ꯆꯠꯇꯨꯅ ꯂꯥꯌꯦꯡꯕꯒꯤ ꯈꯨꯗꯣꯡꯆꯥꯗꯕꯗꯨ ꯀꯣꯛꯍꯜꯂꯦ꯫ ꯒꯨꯋꯥꯍꯥꯇꯤꯗ ꯍꯛꯁꯦꯜꯒ ꯃꯔꯤ ꯂꯩꯅꯕ ꯇꯣꯉꯥꯟ ꯇꯣꯉꯥꯟꯕ ꯆꯥꯎꯈꯠ ꯊꯧꯔꯥꯡꯒꯤ ꯄ꯭ꯔꯣꯖꯦꯛ ꯀꯌꯥ ꯖꯇ꯭ꯔꯥ ꯍꯨꯟꯕ ꯑꯃꯗꯤ ꯁꯪꯒꯥꯕꯒꯤ ꯊꯧꯔꯝꯗ ꯃꯤꯌꯥꯝꯗ ꯋꯥ ꯉꯥꯡꯕꯗ ꯁ꯭ꯔꯤ ꯁꯥꯍꯅ ꯍꯥꯏ, ꯃꯤꯌꯥꯝꯒꯤ ꯑꯅꯥ ꯂꯥꯌꯦꯡꯗ ꯄ꯭ꯔꯣꯇꯣꯟ ꯊꯦꯔꯥꯄꯤ ꯃꯦꯆꯤꯟ ꯁꯤꯖꯤꯟꯅꯕ ꯂꯩꯕꯥꯛ ꯑꯁꯤꯒꯤ ꯑꯍꯥꯟꯕ ꯔꯥꯖ꯭ꯌ ꯑꯁꯥꯝꯅ ꯑꯣꯏꯔꯦ ꯑꯃꯁꯨꯡ ꯃꯥꯂꯦꯝꯒꯤ ꯊꯥꯛꯀꯤ ꯀꯦꯟꯁꯔ ꯂꯥꯏꯅꯥ ꯂꯥꯌꯦꯡꯕꯒꯤ ꯈꯨꯗꯣꯡꯆꯥꯕꯁꯨ ꯔꯥꯖ꯭ꯌ ꯑꯗꯨꯗ ꯐꯪꯂꯦ꯫ ꯁ꯭ꯔꯤ ꯁꯥꯍꯅ ꯒꯨꯋꯥꯍꯥꯇꯤꯗ ꯂꯨꯄꯥ ꯀꯣꯇꯤ 2,090 ꯍꯦꯟꯕꯒꯤ ꯇꯣꯉꯥꯟ ꯇꯣꯉꯥꯟꯕ ꯆꯥꯎꯈꯠ ꯊꯧꯔꯥꯡꯒꯤ ꯄ꯭ꯔꯣꯖꯦꯛꯁꯤꯡ ꯈꯔꯅ ꯖꯇ꯭ꯔꯥ ꯍꯨꯟꯈꯤ, ꯑꯗꯨꯒ ꯈꯔꯒꯤꯅ ꯁꯪꯒꯥꯈꯤ꯫ ꯁ꯭ꯔꯤ ꯁꯥꯍꯅ ꯒꯨꯋꯥꯍꯥꯇꯤꯗ ꯄ꯭ꯔꯥꯒꯖꯣꯇꯤꯁꯄꯨꯔ ꯃꯦꯗꯤꯀꯦꯜ ꯀꯣꯂꯦꯖ ꯑꯦꯟꯗ ꯍꯣꯁꯄꯤꯇꯥꯜ ꯑꯃꯗꯤ ꯒꯣꯂꯥꯘꯥꯠ ꯑꯃꯁꯨꯡ ꯇꯤꯟꯁꯨꯀꯤꯌꯥꯗ ꯀꯦꯟꯁꯔ ꯀꯦꯌꯔ ꯁꯦꯟꯇꯔꯁꯤꯡꯁꯨ ꯁꯪꯒꯥꯈꯤ꯫ ꯃꯍꯥꯛꯅ ꯚꯔꯆꯨꯑꯦꯜ ꯑꯣꯏꯅ Diphu Medical College and Hospital, Jorhat Medical College and Hospital, Barpeta Medical College and ꯍꯣꯁꯄꯤꯇꯥꯜꯁꯤꯡꯒꯤ super speciality ꯍꯣꯁꯄꯤꯇꯥꯜꯁꯤꯡꯁꯨ ꯁꯥꯅꯕ ꯖꯇ꯭ꯔꯥ ꯍꯨꯟꯈꯤ꯫ ꯃꯍꯥꯛꯅ ꯒꯨꯋꯥꯍꯥꯇꯤꯗ BJP ꯌꯨꯊ ꯋꯤꯡꯗꯁꯨ ꯋꯥ ꯉꯥꯡꯈꯤ꯫ 2027ꯀꯤ ꯄꯗꯃ ꯑꯦꯋꯥꯔꯗꯀꯤꯗꯃꯛ ꯅꯣꯃꯤꯅꯦꯁꯟ ꯑꯃꯁꯨꯡ ꯔꯤꯀꯣꯃꯦꯟꯗꯦꯁꯟꯁꯤꯡ ꯄꯤꯈꯠꯂꯛꯅꯕ ꯁꯔꯀꯥꯔꯅ ꯍꯥꯏꯔꯤ꯫ ꯆꯦꯔꯣꯜ ꯑꯃꯗ ꯍꯣꯝ ꯑꯦꯐꯤꯌꯔꯁ ꯃꯟꯇ꯭ꯔꯥꯂꯣꯏꯅ ꯍꯥꯏ, ꯄꯗꯃ ꯑꯦꯋꯥꯔꯗ ꯑꯁꯤ ꯃꯊꯪ ꯆꯍꯤꯒꯤ ꯒꯅꯇꯟꯇ꯭ꯔ ꯗꯤꯕꯁꯇ ꯂꯥꯎꯊꯣꯛꯀꯅꯤ꯫ ꯅꯣꯃꯤꯅꯦꯁꯟ ꯄꯤꯈꯠꯂꯛꯄꯒꯤ ꯑꯔꯣꯏꯕ ꯅꯨꯃꯤꯠ ꯖꯨꯂꯥꯏ 31ꯅꯤ꯫ ꯅꯣꯃꯤꯅꯦꯁꯟ ꯑꯃꯁꯨꯡ ꯔꯤꯀꯃꯦꯟꯗꯦꯁꯟꯁꯤꯡ ꯔꯥꯁꯇ꯭ꯔꯤꯌ ꯄꯨꯔꯁꯀꯥꯔ ꯄꯣꯔꯇꯦꯜꯒꯤ ꯈꯨꯠꯊꯥꯡꯗ ꯄꯤꯈꯠꯂꯛꯀꯗꯕꯅꯤ ꯍꯥꯏꯔꯤ꯫ ꯄꯗꯃ ꯕꯤꯚꯨꯁꯟ, ꯄꯗꯃ ꯚꯨꯁꯟ ꯑꯃꯁꯨꯡ ꯄꯗꯃ ꯁ꯭ꯔꯤ ꯍꯥꯏꯔꯤꯕ ꯄꯗꯃ ꯑꯦꯋꯥꯔꯗꯁꯤꯡ ꯑꯁꯤ ꯂꯩꯕꯥꯛ ꯑꯁꯤꯒꯤ ꯈ꯭ꯋꯥꯏꯗꯒꯤ ꯋꯥꯡꯕ ꯁꯤꯚꯤꯂꯤꯌꯟ ꯑꯦꯋꯥꯔꯗꯁꯤꯡꯒꯤ ꯃꯔꯛꯇ ꯑꯃꯅꯤ꯫ 1954ꯗ ꯂꯤꯡꯈꯠꯈꯤꯕ ꯃꯅꯥꯁꯤꯡ ꯑꯁꯤ ꯑꯥꯔꯠ, ꯂꯤꯇꯔꯦꯆꯔ ꯑꯃꯁꯨꯡ education, sports, medicine, social work, science ꯑꯃꯁꯨꯡ engineering, public affairs, civil service ꯑꯃꯁꯨꯡ ꯇ꯭ꯔꯦꯗ ꯑꯃꯗꯤ ꯏꯟꯗꯁꯇ꯭ꯔꯤ ꯌꯥꯎꯅ ꯇꯣꯉꯥꯟ ꯇꯣꯉꯥꯟꯕ ꯂꯝꯁꯤꯡꯗ ꯁꯤꯡꯊꯥꯅꯤꯡꯉꯥꯏ ꯑꯣꯏꯕ ꯑꯃꯁꯨꯡ ꯊꯣꯏꯗꯣꯛ ꯍꯦꯟꯗꯣꯛꯄ ꯊꯕꯛ ꯇꯧꯕꯒꯤꯗꯃꯛ ꯄꯤꯕꯅꯤ꯫ ꯑꯥꯀꯥꯁꯕꯥꯅꯤ ꯏꯝꯐꯥꯜꯗꯒꯤ ꯄꯥꯎ ꯇꯥꯕꯤꯔꯤ꯫ ꯄꯦꯇ꯭ꯔꯣꯂꯤꯌꯝ ꯑꯃꯁꯨꯡ ꯅꯦꯆꯔꯦꯜ ꯒ꯭ꯌꯥꯁ ꯃꯟꯇ꯭ꯔꯥꯂꯣꯏꯅ ꯍꯥꯏꯔꯤ, ꯂꯩꯕꯥꯛ ꯁꯤꯟꯕ ꯊꯨꯡꯕꯗ LPG ꯗꯤꯁꯇ꯭ꯔꯤꯕ꯭ꯌꯨꯇꯔꯁꯤꯡꯗ ꯒ꯭ꯌꯥꯁ ꯄꯤꯕ ꯂꯦꯞꯄꯒꯤ ꯋꯥꯐꯝ ꯂꯩꯇꯦ꯫ ꯆꯦꯔꯣꯜ ꯑꯃꯗ ꯃꯟꯇ꯭ꯔꯥꯂꯣꯏꯅ ꯍꯥꯏ, LPG book ꯇꯧꯕꯒꯤ ꯆꯥꯡ ꯊꯥ ꯑꯁꯤꯒꯤ 13ꯗ ꯂꯥꯈ 48 ꯂꯣꯝ ꯑꯣꯏꯔꯝꯕꯗꯨ ꯉꯔꯥꯡꯗꯤ ꯂꯥꯈ 77 ꯂꯣꯝꯇꯃꯛ ꯑꯣꯏꯈꯤ꯫ ꯃꯟꯇ꯭ꯔꯥꯂꯣꯏꯅ ꯃꯈꯥ ꯇꯥꯅ ꯍꯥꯏ, ꯕꯤꯍꯥꯔ, ꯗꯤꯜꯂꯤ, ꯍꯔꯤꯌꯥꯅꯥ ꯑꯃꯁꯨꯡ ꯔꯥꯖꯁꯊꯥꯟ ꯌꯥꯎꯅ ꯔꯥꯖ꯭ꯌ ꯑꯃꯗꯤ ꯌꯨꯅꯤꯌꯟ ꯇꯦꯔꯤꯇꯣꯔꯤ ꯀꯌꯥꯅ ꯁꯔꯀꯥꯔꯅ ꯄꯤꯕ ꯒꯥꯏꯗꯂꯥꯏꯟꯒꯤ ꯃꯈꯥꯗ ꯅꯣꯟ ꯗꯣꯃꯦꯁꯇꯤꯛ LPG ꯄꯤꯅꯕ ꯍꯨꯀꯨꯝ ꯊꯣꯛꯈ꯭ꯔꯦ꯫ ꯃꯟꯇ꯭ꯔꯥꯂꯣꯏꯅ ꯃꯈꯥ ꯇꯥꯅ ꯍꯥꯏ, ꯊꯥꯎꯒꯤ ꯔꯤꯇꯦꯜ ꯑꯥꯎꯠꯂꯦꯠꯁꯤꯡꯗ ꯊꯥꯎ ꯂꯩꯇꯕꯒꯤ ꯄꯥꯎ ꯂꯩꯇꯦ ꯑꯃꯁꯨꯡ ꯄꯦꯇ꯭ꯔꯣꯜ ꯑꯃꯗꯤ ꯗꯤꯖꯜꯁꯨ ꯆꯥꯡ ꯅꯥꯏꯅ ꯄꯤꯔꯤ꯫ ꯃꯤꯌꯥꯝꯅ ꯊꯥꯎ ꯐꯪꯂꯔꯣꯏ ꯍꯥꯏꯕꯒꯤ ꯃꯤꯄꯥꯏꯗꯨꯅ ꯍꯦꯟꯖꯤꯟꯅ ꯂꯩꯁꯤꯟꯗꯨꯅ ꯊꯝꯗꯅꯕ ꯃꯟꯇ꯭ꯔꯥꯂꯣꯏꯅ ꯃꯤꯌꯥꯝꯗ ꯑꯥꯄꯤꯜ ꯇꯧꯔꯤ꯫ ꯗꯥꯏꯔꯦꯛꯇꯣꯔꯦꯠ ꯑꯣꯐ ꯔꯦꯚꯤꯅ꯭ꯌꯨ ꯏꯟꯇꯦꯂꯤꯖꯦꯟꯁ, DRIꯅ ꯗꯦꯜꯂꯤ ꯑꯃꯁꯨꯡ ꯀꯣꯜꯀꯇꯥꯗꯒꯤ ꯁꯅꯥ ꯂꯣꯟꯅ ꯀꯔꯕꯥꯔ ꯇꯧꯕ ꯑꯃꯗꯤ ꯑꯥꯏꯟ ꯀꯥꯏꯕ ꯃꯑꯣꯡꯗ ꯁꯨꯡꯗꯣꯛꯄꯒꯤ ꯊꯕꯛ ꯆꯠꯊꯕ ꯀꯥꯡꯕꯨ ꯑꯃ ꯊꯨꯒꯥꯏꯈ꯭ꯔꯦ꯫ ꯁꯦꯜ-ꯊꯨꯝ ꯃꯟꯇ꯭ꯔꯥꯂꯣꯏꯅ ꯍꯥꯏ, ꯊꯤꯍꯨꯝꯕꯒꯤ ꯊꯕꯛ ꯆꯠꯊꯕꯗ ꯂꯨꯄꯥ ꯀꯣꯇꯤ 14 ꯍꯦꯟꯕꯒꯤ ꯁꯅꯥ, ꯆꯥꯟꯗꯤ ꯑꯃꯗꯤ ꯁꯦꯜ ꯃꯤꯑꯣꯏ ꯇꯔꯨꯛꯀ ꯂꯣꯏꯅꯅ ꯐꯥꯒꯠꯂꯦ꯫ ꯃꯗꯨꯒꯤ ꯃꯅꯨꯡꯗ ꯂꯨꯄꯥ ꯀꯣꯇꯤ 13ꯒꯤ ꯍꯦꯟꯕꯒꯤ ꯑꯣꯏꯒꯗꯕ ꯁꯅꯥ ꯀꯤꯂꯣꯒ꯭ꯔꯥꯝ 8, ꯆꯥꯟꯗꯤ ꯑꯃꯗꯤ ꯁꯦꯜ ꯑꯣꯏꯅ ꯂꯨꯄꯥ ꯂꯥꯈ 51 ꯌꯥꯎꯔꯤ꯫ ꯃꯟꯇ꯭ꯔꯥꯂꯣꯏ ꯑꯁꯤꯅ ꯍꯥꯏ, DRIꯒꯤ ꯑꯣꯐꯤꯁꯔꯁꯤꯡꯅ ꯀꯣꯜꯀꯇꯥꯗꯒꯤ ꯂꯥꯛꯄ ꯔꯦꯜ ꯒꯥꯔꯤ ꯑꯃ ꯅ꯭ꯌꯨ ꯗꯦꯜꯂꯤ ꯔꯦꯜꯋꯦ ꯁ꯭ꯇꯦꯁꯟꯗ ꯆꯦꯛ ꯇꯧꯕꯗ ꯃꯤꯔꯝꯒꯤ ꯃꯥꯔꯀꯥ ꯅꯝꯕ ꯁꯅꯥꯁꯤꯡ ꯑꯗꯨ ꯐꯥꯒꯠꯈꯤꯕꯅꯤ꯫ ꯍꯧꯖꯤꯛ ꯁꯥꯟꯅꯕꯒꯤ ꯄꯥꯎ ꯈꯥꯉꯦꯝꯕꯝ ꯖꯦꯝꯁꯇꯒꯤ꯫ ꯕꯦꯡꯀꯣꯛꯇ ꯆꯠꯊꯔꯤꯕ ꯋꯥꯔꯜ ꯕꯣꯛꯁꯤꯡ ꯐ꯭ꯌꯨꯆꯔ ꯀꯞ 2026ꯇ ꯚꯥꯔꯠꯀꯤ ꯕꯣꯛꯁꯔ ꯃꯔꯤ ꯐꯥꯏꯅꯦꯜ ꯆꯪꯈ꯭ꯔꯦ꯫ ꯇꯨꯔꯅꯥꯃꯦꯟꯠ ꯑꯁꯤꯒꯤ ꯁꯦꯃꯤꯐꯥꯏꯅꯦꯜ ꯕꯥꯎꯠꯁꯤꯡꯗ ꯚꯥꯔꯠꯀꯤ ꯖꯣꯏꯁ꯭ꯔꯤ ꯗꯦꯕꯤꯅ ꯀꯤꯂꯣꯒ꯭ꯔꯥꯝ 54ꯒꯤ ꯀꯥꯡꯂꯨꯞꯇ ꯃꯦꯛꯁꯤꯀꯣꯒꯤ ꯁꯣꯐꯤꯌꯥ ꯔꯥꯃꯤꯔꯦꯁꯄꯨ ꯑꯍꯥꯟꯕ ꯔꯥꯎꯟꯗ ꯃꯥꯏꯊꯤꯕ ꯄꯤꯈꯤ꯫ ꯑꯝꯕꯦꯗꯀꯔ ꯃꯩꯇꯩꯅ ꯀꯤꯂꯣꯒ꯭ꯔꯥꯝ 50ꯒꯤ ꯀꯥꯡꯂꯨꯞꯇ ꯎꯖꯕꯦꯀꯤꯁꯇꯥꯟꯒꯤ ꯑꯕꯗꯨꯒꯥꯅꯤ ꯌꯣꯔꯀꯤꯟ ꯖꯣꯅꯥꯞꯄꯨ ꯄꯣꯏꯟꯠ 5-0ꯗ, ꯀꯤꯂꯣꯒ꯭ꯔꯥꯝ 51ꯒꯤ ꯀꯦꯇꯒꯣꯔꯤꯗ ꯃꯣꯔꯣꯀꯣꯒꯤ ꯔꯤꯍꯥꯕ ꯐꯝꯗꯧꯅꯦꯕꯨ, ꯀꯤꯂꯣꯒ꯭ꯔꯥꯝ 48ꯒꯤ ꯀꯥꯡꯂꯨꯞꯇ ꯒꯨꯟꯖꯟꯅ ꯑꯋꯥꯡ ꯀꯣꯔꯤꯌꯥꯒꯤ ꯌꯨ ꯌꯣꯟ ꯀꯤꯝꯕꯨ ꯄꯣꯏꯟꯠ 5-0ꯗ ꯃꯥꯏꯊꯤꯕ ꯄꯤꯈꯤ꯫ ꯔꯥꯙꯥꯃꯅꯤ ꯂꯣꯡꯖꯝꯗꯤ ꯀꯤꯂꯣꯒ꯭ꯔꯥꯝ 57ꯀꯤ ꯀꯥꯡꯂꯨꯞꯇ ꯌꯨꯀ꯭ꯔꯦꯟꯒꯤ ꯌꯦꯚꯥꯟ ꯍꯦꯂꯤꯅꯥ ꯄꯦꯇ꯭ꯔꯨꯛꯀꯤ ꯈꯨꯠꯇ ꯄꯣꯏꯟꯠ 2-3ꯗ ꯃꯥꯏꯊꯤꯗꯨꯅ ꯁꯦꯟꯖꯦꯡꯒꯤ ꯇꯀꯃꯥꯟ ꯐꯪꯈ꯭ꯔꯦ꯫ ꯇꯨꯔꯅꯥꯃꯦꯟꯠ ꯑꯁꯤ ꯆꯍꯤ ꯑꯁꯤꯒꯤ ꯅꯣꯕꯦꯝꯕꯔꯗ ꯁꯦꯅꯦꯒꯜ ꯗꯀꯥꯔꯗ ꯄꯥꯡꯊꯣꯛꯀꯗꯧꯔꯤꯕ ꯌꯨꯊ ꯑꯣꯂꯦꯝꯄꯤꯛ ꯒꯦꯝ 2026ꯀꯤ ꯀ꯭ꯋꯥꯂꯤꯐꯥꯏ ꯑꯣꯏꯕꯒꯤꯗꯃꯛ ꯄꯥꯡꯊꯣꯛꯄꯅꯤ꯫ ꯍꯥꯏꯗ꯭ꯔꯕꯥꯗꯇ ꯉꯔꯥꯡ ꯁꯥꯟꯅꯈꯤꯕ FIH women hockey world qualifying ꯐꯥꯏꯅꯦꯜꯗ ꯚꯥꯔꯠ ꯏꯪꯂꯦꯟꯒꯤ ꯈꯨꯠꯇ ꯄꯥꯟꯖꯤꯜ 0-2ꯗ ꯃꯥꯏꯊꯤꯔꯦ꯫ ꯑꯗꯨꯝ ꯑꯣꯏꯅꯃꯛ, ꯅ꯭ꯌꯨ ꯖꯤꯂꯦꯟ ꯑꯃꯁꯨꯡ ꯕꯦꯜꯖꯤꯌꯝꯅ ꯌꯨꯝꯕꯨ ꯑꯣꯏꯗꯨꯅ ꯄꯥꯡꯊꯣꯛꯀꯗꯧꯔꯤꯕ ꯆꯍꯤ ꯑꯁꯤꯒꯤ ꯃꯦꯒꯥ ꯏꯚꯦꯟꯠꯇ ꯚꯥꯔꯠ ꯌꯥꯎꯕ ꯐꯪꯂꯒꯅꯤ꯫ ꯏꯪꯂꯦꯟꯗꯒꯤ ꯄꯥꯟꯖꯤꯜ ꯑꯅꯤ ꯑꯗꯨ ꯁꯥꯟꯅꯈꯤꯕ 13ꯁꯨꯕ ꯃꯤꯅꯤꯠꯇ ꯒ꯭ꯔꯦꯁ ꯕꯥꯜꯁꯟ ꯑꯃꯗꯤ 43ꯁꯨꯕ ꯃꯤꯅꯤꯠꯇ ꯏꯂꯤꯖꯥꯕꯦꯊ ꯅꯦꯜꯅ ꯆꯟꯈꯤꯕꯅꯤ꯫ ꯋꯥꯁꯤꯡꯇꯟ꯫ ꯊꯥꯒꯠꯆꯔꯤ ꯖꯦꯝꯁ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯔꯥꯖ꯭ꯌ ꯑꯁꯤꯒꯤ ꯃꯐꯝ ꯀꯌꯥꯗ ꯂꯦꯟ ꯑꯃꯗꯤ ꯑꯀꯟꯕ ꯅꯨꯡꯁꯤꯠ ꯌꯥꯎꯅ ꯅꯣꯡ ꯆꯨꯕꯗꯒꯤ ꯌꯨꯝ ꯀꯩ ꯑꯃꯗꯤ ꯃꯍꯩ ꯃꯔꯣꯡ ꯀꯌꯥ ꯑꯃꯥꯡ ꯑꯇꯥ ꯊꯣꯛꯂꯦ꯫ ꯃꯨꯈ꯭ꯌ ꯃꯟꯇ꯭ꯔꯤ ꯌꯨꯝꯅꯥꯝ ꯈꯦꯝꯆꯥꯟ ꯁꯤꯡꯅ ꯃꯔꯤ ꯂꯩꯅꯕ ꯑꯣꯐꯤꯁꯤꯌꯦꯜꯁꯤꯡꯗ ꯃꯤꯀꯨꯞ ꯅꯥꯍꯨꯝ ꯁꯤꯡꯅ ꯂꯩꯅꯕ ꯑꯃꯗꯤ ꯑꯋꯥꯕ ꯅꯪꯂꯕꯁꯤꯡꯗ ꯈꯨꯗꯛꯇ ꯃꯇꯦꯡ ꯄꯤꯅꯕ ꯈꯪꯍꯟꯈ꯭ꯔꯦ꯫ ꯖꯨꯕꯤꯅꯥꯏꯜ ꯖꯁꯇꯤꯁꯀꯤ ꯃꯇꯥꯡꯗ ꯈꯟꯅ ꯅꯩꯅꯕꯒꯤ ꯊꯧꯔꯝ ꯑꯃ ꯉꯁꯤ ꯃꯅꯤꯄꯨꯔ ꯍꯥꯏ ꯀꯣꯔꯠꯀꯤ ꯀꯝꯄ꯭ꯂꯦꯛꯁꯇ ꯄꯥꯡꯊꯣꯛꯈ꯭ꯔꯦ꯫ ꯏꯂꯦꯛꯁꯟ ꯀꯃꯤꯁꯟꯅ ꯂꯩꯕꯥꯛ ꯑꯁꯤꯒꯤ ꯔꯥꯖ꯭ꯌ ꯃꯔꯤ ꯑꯃꯁꯨꯡ ꯌꯨꯅꯤꯌꯟ ꯇꯦꯔꯤꯇꯣꯔꯤ ꯑꯃꯒꯤ ꯃꯤꯈꯜꯒꯤ ꯃꯇꯝ ꯉꯁꯤ ꯂꯥꯎꯊꯣꯛꯈ꯭ꯔꯦ꯫ ꯒ꯭ꯔꯤꯍ ꯃꯟꯇ꯭ꯔꯤ ꯑꯃꯤꯠ ꯁꯥꯍꯅ ꯍꯥꯏꯔꯤ, BJPꯅ ꯂꯨꯆꯤꯡꯕ ꯁꯔꯀꯥꯔꯅ ꯑꯁꯥꯝꯕꯨ ꯑꯋꯥꯡ ꯅꯣꯡꯄꯣꯛ ꯂꯝꯗꯝꯒꯤ ꯑꯅꯥ ꯂꯥꯌꯦꯡꯒꯤ ꯃꯔꯨꯑꯣꯏꯕ ꯃꯐꯝ ꯑꯃ ꯑꯣꯏꯅ ꯁꯦꯝꯒꯠꯇꯨꯅ ꯃꯤꯌꯥꯝꯅ ꯂꯥꯞꯅ ꯆꯠꯇꯨꯅ ꯂꯥꯌꯦꯡꯕꯒꯤ ꯈꯨꯗꯣꯡꯆꯥꯗꯕꯗꯨ ꯀꯣꯛꯍꯜꯂꯦ ꯑꯃꯁꯨꯡ ꯄꯦꯇ꯭ꯔꯣꯂꯤꯌꯝ ꯑꯃꯁꯨꯡ ꯅꯦꯆꯔꯦꯜ ꯒ꯭ꯌꯥꯁ ꯃꯟꯇ꯭ꯔꯥꯂꯣꯏꯅ ꯍꯥꯏꯔꯤ, ꯂꯩꯕꯥꯛ ꯁꯤꯟꯕ ꯊꯨꯡꯕꯗ LPG ꯗꯤꯁꯇ꯭ꯔꯤꯕ꯭ꯌꯨꯇꯔꯁꯤꯡꯗ ꯒ꯭ꯌꯥꯁ ꯄꯤꯕ ꯂꯦꯞꯄꯒꯤ ꯋꯥꯐꯝ ꯂꯩꯇꯦ꯫ ꯄꯥꯎ ꯂꯣꯏꯖꯔꯦ꯫